ꯃꯊꯛꯇꯗ ꯑꯩꯒꯤ ꯆꯦꯅꯦꯜꯕꯨ ꯌꯦꯡꯕꯤꯔꯤꯕ ꯃꯌꯥꯝ ꯈꯨꯗꯤꯡꯃꯛꯄꯨ ꯑꯩꯅ ꯇꯔꯥꯝꯅ ꯑꯣꯛꯆꯔꯤ꯫ ꯉꯁꯤ ꯑꯩꯒꯤ ꯕ꯭ꯂꯣꯛꯁꯦ ꯁꯤꯒꯩ ꯁꯨꯝ ꯍꯧꯔꯒꯦ꯫ ꯑꯩ ꯃꯣꯔꯅꯤꯡ ꯋꯥꯛ ꯆꯠꯆꯔꯤ ꯃꯌꯥꯝ꯫ ꯈꯔ ꯈꯔ ꯁꯥꯠꯂꯤ, ꯍꯩꯔꯣꯏ ꯑꯣꯏꯕ ꯖꯥꯠꯅꯤ꯫ ꯅꯥꯒꯦꯁꯣꯔ ꯈꯔ ꯈꯔ ꯁꯥꯠꯂꯤ ꯃꯅꯝ ꯑꯩꯈꯣꯏ ꯀꯣꯂꯣꯅꯤꯗꯅꯤꯗ ꯑꯩꯅ ꯀꯣꯏꯔꯤꯁꯦ ꯁꯨꯝ꯫ ꯑꯩꯒꯤ ꯒꯨꯂꯥꯞ ꯑꯅꯤ ꯑꯃꯁꯨ ꯁꯥꯠꯂꯤ ꯉꯁꯤꯗꯤ ꯐꯖꯅ ꯁꯥꯠꯂꯝꯃꯦ꯫ ꯑꯩ ꯋꯥꯛꯀꯤꯡ ꯍꯟꯖꯜꯂꯛꯑꯦ, ꯍꯧꯖꯤꯛ ꯆꯪꯉꯦ ꯌꯨꯝꯗ꯫ ꯑꯗꯣ ꯀꯣꯜꯂꯤꯛ ꯋꯥꯏꯔꯝ ꯁꯤꯠꯆꯟ ꯈꯣꯝꯖꯟꯅ ꯑꯃꯨꯛ ꯂꯣꯏꯁꯤꯜꯂꯒꯦ ꯃꯌꯥꯝ꯫ ꯑꯩꯈꯣꯏꯒꯤ ꯂꯩ ꯑꯉꯥꯡꯕ ꯖꯨꯕꯥ ꯀꯨꯁꯨꯝꯁꯦ ꯈꯔ ꯁꯥꯠꯂꯝꯃꯤ ꯉꯁꯤꯗꯤ, ꯂꯥꯏꯗ ꯀꯠꯄ ꯌꯥꯔꯅꯤ ꯃꯌꯥꯝ꯫ ꯍꯧꯖꯤꯛ ꯆꯪꯉꯁꯦ ꯏꯃꯨꯡꯗ, ꯀꯣꯜꯂꯤꯛ ꯋꯥꯏꯔꯝ ꯑꯃꯨꯛ ꯂꯣꯏꯁꯤꯜꯂꯒꯦ ꯃꯌꯥꯝ꯫ ꯃꯈꯥ ꯇꯥꯅ ꯌꯦꯡꯃꯤꯟꯅꯁꯤ꯫ ꯍꯥꯏ ꯃꯌꯥꯝ, ꯑꯩꯅ ꯂꯟꯁꯇ ꯊꯣꯡꯉꯛꯀꯗꯕ ꯍꯤꯟꯖꯥꯡ ꯃꯊꯦꯜ ꯍꯥꯏꯕꯕꯨ ꯔꯧ ꯂꯩꯔꯦ ꯑꯁꯤꯒ, ꯑꯂꯨꯁꯤꯒ, ꯇꯣꯃꯥꯇꯔꯁꯤꯒ, ꯁꯖꯅꯥ ꯃꯆꯥ ꯃꯆꯥꯅꯤ ꯕꯖꯥꯔꯗꯩ ꯂꯩꯖꯔꯛꯄꯅꯤ ꯁꯤꯒ, ꯃꯣꯔꯣꯛ ꯇꯪꯈꯥꯏꯁꯤꯒ ꯊꯥꯛꯑꯒ ꯊꯣꯡꯖꯔꯛꯀꯦ꯫ ꯑꯂꯨ ꯑꯃꯅ ꯑꯩꯅ ꯌꯣꯡꯆꯥꯛꯀ ꯄꯨꯂꯩꯁꯤꯒ ꯏꯔꯣꯜꯂꯛꯀꯦ꯫ ꯏꯔꯣꯟꯕꯗ ꯀꯣꯠꯅꯕ ꯃꯆꯟꯗꯤ ꯑꯩꯅ ꯄꯦꯔꯨꯛ ꯂꯩꯔꯦ, ꯀꯣꯝꯄ꯭ꯔꯦꯛ ꯂꯩꯔꯦ, ꯇꯣꯅꯤꯡꯈꯣꯛ ꯂꯩꯔꯦ꯫ ꯑꯗꯩ ꯒꯥꯖꯔꯁꯤꯃ ꯉꯥꯟꯖꯔꯛꯀꯦ, ꯑꯗꯒꯤ ꯅꯥꯀꯨꯞꯄꯤ ꯂꯩꯔꯦ, ꯉꯥ ꯊꯣꯡꯕꯗ ꯊꯥꯛꯅꯕ ꯑꯋꯥ ꯐꯗꯤꯒꯣꯝ ꯂꯩꯔꯦ, ꯑꯩꯈꯣꯏ ꯍꯤꯡꯒꯣꯜꯗꯒꯤꯅꯤ꯫ ꯃꯣꯔꯣꯛ ꯇꯪꯈꯥꯏꯁꯨ ꯊꯥꯛꯂꯛꯀꯦ ꯈꯔ, ꯇꯪꯈꯥꯏ ꯑꯃꯅ ꯏꯔꯣꯟꯕꯗ ꯑꯇꯦꯛꯄꯁꯤꯅ ꯑꯣꯏꯅ ꯊꯣꯡꯖꯔꯛꯀꯦ ꯃꯌꯥꯝ꯫ ꯃꯈꯥ ꯇꯥꯅ ꯌꯦꯡꯃꯤꯟꯅꯁꯤ꯫ ꯉꯥꯗꯣ ꯃꯆꯨ ꯇꯣꯠꯁꯜꯂꯦ, ꯈꯥꯡ ꯁꯥꯔꯦ, ꯑꯩꯗꯨ ꯊꯥꯎ ꯍꯥꯞꯆꯟꯅ ꯉꯥꯁꯦ ꯇꯥꯎꯖꯔꯒꯦ꯫ ꯉꯥ ꯇꯥꯎꯕꯁꯨ ꯂꯣꯏꯔꯦ ꯑꯩ꯫ ꯌꯦꯅꯝ ꯊꯥꯛꯆꯜꯂꯦ, ꯄꯥঁꯆꯐꯣꯔꯟ ꯊꯥꯛꯆꯜꯂꯦ,
ꯃꯆꯤ ꯊꯥꯛꯆꯜꯂꯒꯦ ꯃꯣꯔꯣꯛ ꯉꯥ ꯊꯣꯡꯕꯁꯨ ꯂꯣꯏꯔꯦ ꯑꯩ ꯌꯥꯔꯦ ꯐꯗꯤꯒꯣꯝ ꯊꯥꯛꯆꯜꯂꯒ ꯑꯗꯩ ꯃꯨꯊꯠꯂꯅꯤ ꯃꯩ ꯃꯌꯥꯝ ꯌꯣꯡꯆꯥꯛ ꯃꯇꯝꯅꯤꯅ ꯌꯣꯡꯆꯥꯛ ꯌꯥꯎꯗ꯭ꯔꯗꯤ ꯋꯥꯈꯜ ꯅꯨꯡꯉꯥꯏꯇꯦ ꯍꯥꯏꯇꯥꯔꯦ ꯁꯤ ꯌꯣꯡꯆꯥꯛ ꯑꯅꯤꯈꯛ ꯂꯧꯔꯦ ꯍꯥꯏ ꯃꯌꯥꯝꯗꯣ ꯑꯩꯅ ꯊꯣꯡꯕ ꯆꯥꯛ ꯍꯤꯟꯖꯥꯡꯗꯣ ꯂꯣꯏꯔꯦ ꯑꯗꯣ ꯆꯥꯗ꯭ꯔꯤꯉꯩ ꯃꯃꯥꯡꯁꯤꯒ ꯑꯩ ꯂꯥꯏꯒꯤ ꯈꯔ ꯊꯥꯗꯣꯛꯆꯒꯦ ꯃꯌꯥꯝ ꯆꯥꯛ ꯉꯥ ꯊꯣꯡꯕ ꯏꯔꯣꯟꯕ ꯑꯩꯅ ꯆꯝꯊꯣꯡ ꯑꯃꯁꯨ ꯊꯣꯡꯉꯦ ꯀꯣꯕꯤꯒ ꯈꯥꯃꯦꯟ ꯑꯁꯤꯟꯕꯤꯒ ꯇꯧꯔꯒꯀꯣ ꯉꯁꯥꯏ ꯊꯣꯡꯗ꯭ꯔꯤꯉꯩꯗꯗꯤ ꯑꯩ ꯎꯠꯆꯍꯧꯗ꯭ꯔꯦ ꯑꯗꯩ ꯑꯉꯥꯟꯕ ꯀꯣꯠꯅꯕꯩ ꯄꯦꯔꯨꯛꯁꯦ ꯑꯗꯒꯤ ꯀꯣꯝꯄ꯭ꯔꯦꯛ ꯑꯩꯈꯣꯏ ꯍꯤꯡꯒꯣꯜꯒꯤꯅꯤꯁꯦ ꯑꯗꯩ ꯑꯩꯅ ꯇꯣꯅꯤꯡꯈꯣꯛꯁꯨ ꯁꯨꯝ ꯀꯣꯠꯀꯦ ꯍꯥꯏꯅꯀꯣ ꯏꯔꯣꯟꯕꯗꯁꯨ ꯈꯔ ꯊꯥꯈ꯭ꯔꯦ ꯑꯁꯤꯅꯤꯅ ꯈꯨꯔꯨꯝꯖꯔꯤ ꯑꯗꯣ ꯑꯩ ꯆꯥꯕ ꯍꯧꯔꯒꯦ ꯃꯌꯥꯝ ꯑꯉꯥꯟꯕꯁꯦ ꯍꯥꯟꯅ ꯆꯥꯒꯦ ꯉꯥꯖꯔ ꯍꯥꯎꯋꯤ ꯉꯥꯖꯔꯒꯤ ꯑꯊꯨꯝꯕꯁꯦ ꯉꯥ ꯊꯣꯡꯕ ꯍꯥꯟꯅ ꯂꯧꯒꯦꯀꯣ ꯃꯣꯔꯣꯛ ꯑꯆꯧꯕꯤꯗꯣ ꯑꯩꯅ ꯇꯪꯈꯥꯏ ꯊꯥꯛꯏꯕ ꯉꯥ ꯊꯣꯡꯕꯗ ꯁꯖꯅꯥ ꯃꯆꯥꯁꯤꯒ ꯍꯥꯎꯔꯦ ꯁꯖꯅꯥ ꯃꯆꯥ ꯃꯆꯥꯁꯦ ꯑꯗꯨꯝ ꯁꯤꯠꯇ꯭ꯔꯁꯨ ꯌꯥꯔꯦ ꯁꯤꯗꯤ ꯃꯆꯥꯅꯤꯅ ꯀꯥꯟꯅꯩ ꯃꯆꯥꯁꯦ ꯂꯩꯕꯅ ꯍꯛꯆꯥꯡꯗꯁꯨ ꯀꯥꯟꯅꯩ ꯍꯥꯏ ꯁꯖꯅꯥꯁꯦ ꯌꯥꯝ ꯍꯥꯎꯋꯦ ꯃꯌꯥꯝ ꯑꯩ ꯑꯗꯣ ꯆꯝꯊꯣꯡꯒꯤ ꯃꯍꯤ ꯊꯛꯀꯦ ꯌꯥꯝ ꯍꯥꯎꯔꯦ ꯆꯝꯊꯣꯡꯁꯤꯁꯨ ꯃꯌꯥꯝ ꯏꯔꯣꯝꯕꯁꯦ ꯑꯃꯨꯛ ꯆꯥꯒꯦ ꯄꯦꯔꯨꯛ ꯃꯅꯥꯁꯤꯅ ꯀꯣꯠꯀꯦ ꯅꯨꯡꯒꯥꯏ ꯄꯦꯔꯨꯛꯅꯤ ꯃꯌꯥꯝ ꯍꯥꯎꯋꯦ ꯄꯨꯂꯩ ꯏꯔꯣꯟꯕꯁꯤꯒ ꯄꯦꯔꯨꯛꯅ ꯀꯣꯠꯄꯁꯤ ꯍꯥꯎꯔꯦ ꯃꯌꯥꯝ ꯇꯣꯅꯤꯡꯈꯣꯛ ꯃꯅꯥꯁꯤꯅ ꯑꯃꯨꯛ ꯀꯣꯠꯀꯦ ꯌꯥꯝ ꯍꯥꯎꯔꯦ ꯃꯌꯥꯝ ꯏꯔꯣꯝꯕꯁꯤꯁꯨ ꯍꯥꯎꯔꯦ ꯉꯥ ꯊꯣꯡꯕꯁꯤꯁꯨ ꯍꯥꯎꯔꯦ ꯑꯗꯩ ꯆꯝꯊꯣꯡꯁꯤꯁꯨ ꯍꯥꯎꯔꯦ ꯑꯗꯣ ꯃꯌꯥꯝ ꯑꯩ ꯆꯥꯕꯁꯦ ꯃꯇꯥꯡ ꯑꯁꯤꯗ ꯂꯣꯏꯁꯤꯟꯖꯔꯒꯦ ꯃꯌꯥꯝ ꯄꯨꯝꯅꯃꯛ ꯑꯩꯒꯤ ꯚꯤꯗꯤꯑꯣꯁꯤꯕꯨ ꯂꯥꯏꯛ ꯇꯧꯕꯤꯌꯨ ꯁꯤꯌꯥꯔ ꯇꯧꯕꯤꯌꯨ ꯁꯕꯁꯀ꯭ꯔꯥꯏꯕ ꯇꯧꯕꯤꯌꯨ ꯊꯦꯡꯛ ꯌꯨ ꯃꯌꯥꯝ ꯉꯁꯤꯒꯤ ꯑꯣꯏꯅꯗꯤ ꯕꯥꯏ ꯕꯥꯏ ꯃꯊꯪꯒꯤ ꯚꯤꯗꯤꯑꯣꯗ ꯑꯃꯨꯛ ꯎꯅꯔꯁꯤ